ꯃꯌꯥꯝꯕꯨ ꯈꯨꯔꯨꯝꯖꯔꯤ ꯍꯧꯖꯤꯛꯇꯤ ꯂꯣꯛꯗꯥꯎꯟꯁꯨ ꯍꯥꯡꯗꯣꯛꯈ꯭ꯔꯕꯅꯤꯅ ꯃꯌꯥꯝꯅ ꯂꯩꯁꯤꯜꯂꯒ ꯄꯩꯁꯤꯜꯂꯒ ꯊꯝꯈꯤꯕ ꯍꯋꯥꯏꯁꯤꯡꯗꯣ ꯀꯩꯝꯇ ꯀꯥꯟꯅꯔꯛꯑꯔꯣꯏ ꯇꯤꯟ ꯇꯥꯁꯤꯜꯂꯛꯑꯅꯤ ꯇꯤꯟ ꯇꯥꯁꯤꯜꯂꯛꯇ꯭ꯔꯤꯉꯩꯗ ꯍꯋꯥꯏꯁꯤꯡꯗꯣ ꯑꯗꯨꯒꯤ ꯀꯥꯟꯅꯐꯝ ꯑꯃ ꯑꯩ ꯉꯁꯤ ꯃꯌꯥꯝꯗ ꯎꯠꯆꯔꯛꯀꯦ ꯍꯋꯥꯏ ꯃꯌꯥꯝꯁꯤ ꯄꯨꯟꯁꯤꯜꯂꯒ ꯑꯍꯥꯎꯕ ꯃꯤꯛꯁꯆꯔ ꯑꯃ ꯁꯦꯝꯕ ꯑꯩ ꯃꯌꯥꯝꯗ ꯎꯠꯆꯔꯛꯀꯦ ꯑꯗꯨꯗꯤ ꯁꯦꯝꯃꯤꯟꯅꯔꯣꯁꯤ ꯁꯤꯒꯤ ꯍꯋꯥꯏꯁꯤꯅ ꯆꯅꯥ ꯍꯋꯥꯏꯅꯤ ꯆꯅꯥ ꯗꯥꯜ ꯍꯥꯏꯅꯕꯗꯨꯅꯤ ꯁꯤ ꯑꯩꯅ ꯁꯦꯡꯅ ꯆꯥꯝꯊꯣꯛꯑꯒ ꯊꯝꯃꯕꯅꯤ ꯑꯗꯨꯒ ꯑꯁꯤꯁꯤꯅ ꯍꯋꯥꯏ ꯃꯨꯛꯁꯣꯔꯤꯅꯤ ꯃꯀꯨ ꯌꯥꯎꯕ ꯍꯋꯥꯏ ꯃꯨꯛꯁꯣꯔꯤꯗꯨꯅꯤ ꯑꯁꯤꯁꯨ ꯑꯩꯅ ꯁꯦꯡꯅ ꯆꯥꯝꯊꯣꯛꯑꯒ ꯊꯝꯃꯕꯅꯤ ꯍꯋꯥꯏ ꯑꯅꯤꯃꯛꯁꯤ ꯏꯁꯤꯡꯗ ꯇꯤꯡꯉꯒ ꯊꯝꯗꯣꯏꯅꯤ ꯆꯥꯎꯔꯥꯛꯅ ꯄꯨꯡ 3ꯃꯨꯛꯀꯤ ꯆꯥꯡ ꯇꯤꯡꯉꯒ ꯊꯝꯗꯣꯏꯅꯤ ꯃꯔꯛꯁꯤꯗ ꯍꯣꯔꯦꯟ ꯃꯤꯛꯁꯔꯗ ꯍꯥꯞꯅꯕ ꯀꯔꯤ ꯄꯇꯥꯗꯣ ꯑꯗꯨꯁꯨ ꯆꯥꯝꯃꯒ ꯊꯝꯍꯧꯔꯁꯤ ꯀꯔꯤ ꯄꯇꯥꯁꯤ ꯑꯩꯈꯣꯏ ꯃꯅꯤꯄꯨꯔꯗ ꯀꯔꯤ ꯍꯥꯏꯅ ꯀꯧꯕꯅꯣ ꯑꯩ ꯁꯦꯡꯅ ꯈꯪꯖꯗꯦ ꯌꯦꯡꯕꯗ ꯁꯨꯃꯥꯏꯅ ꯇꯧꯕꯅꯤ ꯃꯌꯥꯝ ꯃꯨꯟꯅ ꯌꯦꯡꯕꯤꯌꯨ ꯁꯤꯒꯤ ꯃꯅꯥꯁꯤ ꯃꯤꯛꯁꯔ ꯈꯛꯇ ꯅꯠꯇꯅ ꯑꯩꯈꯣꯏꯅ ꯔꯥꯏꯇꯥ ꯁꯦꯝꯕꯗꯁꯨ ꯍꯥꯞꯅꯩ ꯁꯥꯎꯠꯇꯗꯤ ꯁꯥꯝꯕꯔ ꯊꯣꯡꯕꯗ ꯃꯈꯣꯏꯒꯤ ꯆꯥꯛ ꯏꯟꯁꯥꯡ ꯈꯨꯗꯤꯡꯃꯛꯇ ꯑꯁꯤꯒꯤ ꯃꯅꯥꯁꯦ ꯁꯤꯖꯤꯟꯅꯩ ꯍꯧꯖꯤꯛꯇꯩ ꯆꯥꯝꯃ ꯊꯝꯈ꯭ꯔꯗꯤ ꯃꯆꯨꯝꯁꯨ ꯀꯪꯈ꯭ꯔꯅꯤꯗꯅ ꯍꯣꯔꯦꯟ ꯊꯥꯎꯗ ꯇꯥꯎꯀꯥꯟꯗ ꯊꯥꯎꯔꯤꯛꯁꯨ ꯆꯣꯡꯉꯔꯣꯏ ꯃꯤꯛꯁꯆꯔꯁꯤꯗ ꯑꯂꯨ ꯈꯔꯁꯨ ꯍꯥꯞꯁꯤ ꯃꯌꯥꯏ ꯑꯣꯏꯔꯞ ꯆꯥꯎꯕ ꯑꯂꯨ 3ꯅꯤ ꯑꯩꯅ ꯂꯧꯔꯤꯁꯤ ꯐꯖꯅ ꯈꯦꯠꯇꯣꯛꯑꯒ ꯆꯥꯝꯊꯣꯛꯑꯒ ꯊꯝꯃꯕꯅꯦ ꯑꯂꯨꯁꯦ ꯑꯁꯤꯁꯤꯗ ꯁꯤꯠꯀꯗꯣꯏꯕꯅꯤ ꯑꯁꯤꯠꯄꯁꯤꯡꯁꯦ ꯏꯁꯤꯡꯁꯦ ꯇꯥꯍꯟꯕꯤꯌꯨ ꯏꯁꯤꯡꯁꯤꯗ ꯇꯥꯍꯜꯍꯧꯗ꯭ꯔꯗꯤ ꯑꯂꯨ ꯃꯌꯥꯝꯁꯦ ꯈꯦꯠꯂꯛꯄꯗ ꯑꯂꯨꯁꯦ ꯃꯨꯁꯤꯟꯈꯤꯕꯅ ꯍꯥꯟꯈꯤꯒꯅꯤ ꯍꯣꯔꯦꯟ ꯃꯆꯨ ꯐꯖꯈꯤꯔꯣꯏ ꯑꯂꯨ ꯑꯁꯤꯠꯄꯁꯤꯡꯁꯦ ꯏꯁꯤꯡꯗ ꯁꯦꯡꯅ ꯆꯥꯝꯊꯣꯛꯄꯤꯌꯨ ꯑꯂꯨꯗ ꯌꯥꯎꯔꯤꯕ ꯆꯅꯥꯡꯒꯤ ꯁꯔꯨꯛꯁꯦ ꯁꯦꯡꯅ ꯆꯥꯝꯊꯣꯛꯄꯤꯌꯨ ꯆꯅꯥꯡꯁꯦ ꯁꯦꯡꯅ ꯂꯧꯊꯣꯛꯍꯧꯗ꯭ꯔꯗꯤ ꯑꯂꯨꯁꯦ ꯍꯣꯔꯦꯟ ꯀꯦꯝꯃꯣꯏ ꯑꯗꯨꯅ ꯑꯁꯤꯁꯦ ꯏꯁꯤꯡ ꯁꯤꯜꯂꯒ ꯑꯃꯨꯔꯛ ꯑꯅꯤꯔꯛ ꯁꯦꯡꯅ ꯆꯥꯝꯊꯣꯛꯄꯤꯈꯣ ꯏꯁꯤꯡꯁꯤꯅ ꯍꯦꯛ ꯂꯨꯗ꯭ꯔꯤꯐꯥꯎ ꯆꯥꯝꯊꯣꯛꯄꯤꯈꯣ ꯁꯤꯒꯨꯝꯕ ꯇꯧꯋꯦꯜ ꯑꯃ ꯂꯧꯕꯤꯔꯣ ꯃꯊꯛꯁꯤꯗ ꯑꯂꯨꯁꯤꯡꯁꯦ ꯁꯟꯗꯣꯛꯀꯗꯣꯏꯅꯤ ꯑꯂꯨꯒꯤ ꯃꯆꯨꯝꯁꯦ ꯐꯖꯅ ꯀꯪꯍꯟꯈꯤꯗꯣꯏꯅꯤ ꯅꯠꯇ꯭ꯔꯗꯤ ꯑꯂꯨꯁꯦ ꯍꯣꯔꯦꯟ ꯀꯦꯝꯈꯤꯔꯣꯏ ꯃꯃꯥꯡꯗ ꯑꯩꯅ ꯑꯂꯨꯒꯤ ꯆꯤꯞꯁ ꯁꯥꯈꯤꯕꯒꯤ ꯚꯤꯗꯤꯑꯣꯗꯣ ꯑꯗꯨꯒ ꯄ꯭ꯔꯣꯁꯦꯁ ꯆꯞ ꯃꯥꯟꯅꯩ ꯐꯤꯁꯦ ꯊꯥꯔꯗꯤ ꯃꯆꯨꯝꯁꯤꯡꯁꯦ ꯐꯤꯁꯤꯅ ꯂꯣꯏꯅ ꯆꯨꯞꯁꯤꯟꯈ꯭ꯔꯅꯤ ꯃꯊꯛꯇꯁꯨ ꯐꯤ ꯑꯃꯗ ꯁꯨꯃꯥꯏꯅ ꯅꯝꯃꯒ ꯃꯆꯨꯝꯁꯤꯡꯁꯦ ꯂꯧꯊꯣꯛꯄꯤꯌꯨ ꯃꯆꯨꯝꯁꯦ ꯐꯖꯅ ꯀꯪꯍꯟꯕ ꯌꯥꯝꯅ ꯃꯔꯨ ꯑꯣꯏ ꯅꯠꯇ꯭ꯔꯗꯤ ꯑꯂꯨꯁꯦ ꯀꯨꯏꯅ ꯀꯦꯝꯈꯤꯔꯣꯏ ꯃꯌꯥꯝꯅ ꯐꯦꯟꯒꯤ ꯃꯈꯥꯗ ꯊꯝꯃꯒ ꯀꯪꯍꯜꯂꯁꯨ ꯌꯥꯏ ꯑꯗꯨꯅ ꯈꯔ ꯁꯝꯕꯅꯦ ꯑꯂꯨꯁꯤ ꯀꯦꯝꯕ ꯍꯦꯟꯅꯕ ꯀꯨꯏꯅ ꯀꯦꯝꯃꯒ ꯂꯩꯅꯕ ꯃꯊꯛꯁꯤꯗ ꯆꯦꯡꯒꯤ ꯄꯥꯎꯗꯔꯁꯦ ꯆꯃꯁ 3 ꯍꯥꯞꯄꯁꯤ ꯑꯗꯨꯒ ꯆꯦꯡꯒꯤ ꯄꯥꯎꯗꯔꯁꯦ ꯐꯖꯅ ꯇꯣꯠꯁꯤꯜꯂꯁꯤ ꯆꯦꯡꯒꯤ ꯄꯥꯎꯗꯔꯁꯦ ꯑꯂꯨꯁꯤꯡꯁꯤꯗ ꯂꯣꯏꯅ ꯆꯥꯡ ꯃꯥꯟꯅꯅ ꯇꯩꯁꯤꯜꯂꯦ ꯑꯗꯨꯗꯤ ꯇꯥꯎꯅꯕ ꯇꯧꯔꯁꯤ ꯍꯦꯛ ꯊꯥꯗꯕꯒꯗꯤ ꯑꯣꯠꯄꯤꯒꯅꯨ ꯉꯥꯏꯍꯥꯛꯇꯪ ꯂꯩꯔꯒꯗꯤ ꯑꯣꯠꯄ ꯂꯦꯞꯄꯤꯒꯅꯨ ꯅꯠꯇ꯭ꯔꯗꯤꯅꯦ ꯆꯥꯡ ꯃꯥꯟꯅꯅ ꯃꯆꯨꯗꯨ ꯂꯥꯛꯄ ꯉꯝꯃꯣꯏ
ꯑꯣꯠꯄꯗ ꯃꯈꯣꯟꯗ ꯑꯗꯨꯝ ꯈꯪꯕꯅꯤ ꯀꯦꯝꯃꯛꯑꯦ ꯀꯦꯝꯃꯛꯇ꯭ꯔꯤ ꯍꯥꯏꯕꯁꯤ ꯃꯌꯥꯝꯅ ꯆꯥꯡ ꯌꯦꯡꯉꯒ ꯂꯧꯈꯠꯄꯤꯌꯨ꯫ ꯃꯤꯛꯁꯔꯗꯗꯤ ꯂꯩꯕ ꯍꯋꯥꯏ ꯌꯥꯎꯗ꯭ꯔꯗꯤ ꯃꯤꯛꯁꯔ ꯃꯥꯟꯗꯦ, ꯑꯩꯈꯣꯏꯁꯨ ꯂꯩꯕ ꯍꯋꯥꯏ ꯈꯔ ꯍꯥꯞꯄꯁꯤ꯫ ꯉꯁꯥꯏ ꯄꯨꯡ 3ꯒꯤ ꯃꯃꯥꯡꯗ ꯇꯤꯡꯉ ꯊꯝꯈꯤꯕ ꯍꯋꯥꯏꯗꯨꯅꯤ ꯃꯆꯨꯝ ꯐꯖꯅ ꯀꯪꯍꯜꯂꯕꯅꯤ ꯇꯥꯎꯕꯗ ꯊꯥꯎ ꯆꯣꯡꯗꯅꯕ꯫ ꯍꯋꯥꯏꯁꯦ ꯍꯋꯥꯏ ꯀꯪꯇꯛ ꯅꯠꯇꯦ, ꯆꯅꯥ ꯗꯥꯜꯅꯤ, ꯆꯨꯔ ꯆꯅꯥ ꯁꯦꯝꯃꯤꯕ ꯍꯋꯥꯏꯗꯣ ꯑꯗꯨꯅꯤ꯫ ꯉꯁꯥꯏꯒꯤ ꯍꯋꯥꯏ ꯃꯨꯛꯁꯣꯔꯤ ꯃꯀꯨ ꯌꯥꯎꯕꯤꯗꯨꯅꯤ, ꯑꯁꯤꯁꯨ ꯃꯆꯨꯝ ꯀꯪꯍꯜꯂꯕꯅꯤ꯫ ꯁꯤꯗꯤ ꯇꯥꯎꯕꯗ ꯃꯇꯝ ꯆꯪꯗꯕꯅꯤ, ꯍꯥꯏꯐꯦꯠꯇꯪ ꯉꯧꯕꯗ ꯃꯨꯟꯕꯅꯤ꯫ ꯉꯁꯥꯏ ꯀꯪꯍꯟꯈꯤꯕ ꯀꯔꯤ ꯄꯇꯥꯗꯨꯅꯤ, ꯑꯁꯤꯅ ꯉꯁꯤ ꯑꯩꯒꯤ ꯃꯤꯛꯁꯆꯔꯁꯦ ꯂꯦꯚꯦꯜ ꯑꯃ ꯋꯥꯡꯍꯟꯗꯣꯏꯅꯤ꯫ ꯁꯤꯗꯤ ꯇꯥꯎꯕꯗ ꯃꯈꯣꯟ ꯌꯥꯝ ꯍꯧꯕꯅꯤ, ꯃꯌꯥꯝ ꯀꯔꯤꯝ ꯈꯟꯕꯤꯔꯨꯒꯅꯨ, ꯀꯩꯁꯨ ꯇꯧꯗꯕꯅꯤ꯫ ꯃꯌꯥꯝ ꯃꯤꯛꯁꯆꯔꯁꯦ ꯑꯃꯨꯛꯀ ꯍꯦꯟꯅ ꯍꯥꯎꯅꯕ, ꯑꯃꯨꯛꯀ ꯍꯦꯟꯅ ꯃꯒꯨꯟ ꯂꯩꯅꯕ ꯆꯦꯡꯄꯥꯛ ꯈꯔꯁꯨ ꯉꯧꯔꯒ ꯍꯥꯞꯁꯤ꯫ ꯃꯤꯛꯁꯆꯔꯗꯗꯤ ꯆꯦꯡꯄꯥꯛꯁꯤ ꯌꯥꯝ ꯄꯛꯅꯕꯅꯤ꯫ ꯀꯣꯜ ꯑꯆꯧꯕ ꯑꯃ ꯂꯧꯕꯤꯔꯣ, ꯄꯣꯠꯁꯤꯡꯁꯦ ꯃꯤꯛꯁ ꯇꯧꯕꯗ ꯅꯨꯡꯉꯥꯏꯅꯕ꯫ ꯃꯌꯥꯝꯁꯨ ꯃꯈꯣꯟꯁꯤꯗ ꯑꯗꯨꯝ ꯈꯪꯉꯝꯃꯅꯤ ꯑꯂꯨꯁꯦ ꯀꯌꯥꯃꯨꯛ ꯀꯦꯝꯃꯤ ꯍꯥꯏꯕꯗꯣ꯫ ꯃꯊꯛꯁꯤꯗ ꯊꯨꯝ ꯈꯔ ꯆꯥꯏꯁꯤꯜꯂꯁꯤ꯫
morok asubasu khara hapsi hainaugi mafon mango powder asisu khara hapsi mahau leinaba sigi mahutta mayamna chaat masala hapasu yai animak hapasu yai aroibada masai ngaura thamkiba kari pata se chaisilasi mix tausilasi yam laina semkhidra mayam su yumda sembiyu air tight oiba daba amada hapaga yam kuina thamba yabani mayam su suksoi soidana yumda sembiyu aduga engonda comment pibiro